ꯂꯗꯥꯈꯇꯒꯤ ꯁꯥꯎꯊ ꯆꯥꯏꯅꯥ ꯁꯤ ꯐꯥꯎꯕ USAꯒꯤ ꯃꯇꯦꯡꯅ ꯉꯥꯛꯀꯗꯧꯔꯤ꯫ ꯊꯥ ꯑꯁꯤꯒꯤ 26ꯇꯒꯤ 27ꯇ ꯏꯟꯗꯤꯌꯥꯒꯤ ꯗꯤꯐꯦꯟꯁ ꯃꯤꯅꯤꯁꯇꯔ ꯔꯥꯖꯅꯥꯊ ꯁꯤꯡ ꯑꯃꯗꯤ ꯑꯦꯛꯁꯇꯔꯅꯦꯜ ꯑꯦꯐꯤꯌꯔꯁ ꯃꯤꯅꯤꯁꯇꯔ S ꯖꯩꯁꯪꯀꯔꯅ ꯌꯨꯅꯥꯏꯇꯦꯗ ꯁ꯭ꯇꯦꯠꯀꯤ ꯁꯦꯀ꯭ꯔꯦꯇꯔꯤ ꯑꯣꯐ ꯁ꯭ꯇꯦꯠ ꯃꯥꯏꯛ ꯄꯣꯝꯄꯤꯌꯣ ꯑꯃꯗꯤ ꯗꯤꯐꯦꯟꯁ ꯃꯤꯅꯤꯁꯇꯔ ꯃꯥꯔꯛ ꯑꯦꯁꯄꯔꯒꯤ ꯃꯇꯦꯡ ꯄꯤꯅꯗꯨꯅ ꯂꯗꯥꯈꯇꯒꯤ ꯁꯥꯎꯊ ꯆꯥꯏꯅꯥ ꯁꯤ ꯐꯥꯎꯕ ꯉꯥꯛ ꯁꯦꯟꯕꯒꯤ ꯊꯕꯛ ꯇꯧꯔꯒꯅꯤ ꯍꯥꯏꯅ ꯑꯦꯖꯦꯟꯁꯤꯒꯤ ꯄꯥꯎ ꯑꯃꯅ ꯍꯥꯏꯔꯤ꯫ ꯄꯥꯎ ꯑꯗꯨꯅ ꯃꯈꯥ ꯇꯥꯅ ꯄꯜꯂꯤꯕꯗꯤ, ꯊꯥ ꯑꯁꯤꯒꯤ 25 ꯑꯃꯗꯤ 26ꯇ ꯄꯥꯡꯊꯣꯛꯀꯗꯧꯔꯤꯕ ꯃꯤꯐꯝ ꯑꯗꯨ ꯍꯧꯈꯤꯕ ꯀꯨꯝꯖꯥ 2017ꯇ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅ ꯃꯤꯂꯤꯇꯔꯤꯒꯤ ꯑꯣꯏꯕ ꯃꯇꯦꯡ ꯄꯤꯅꯅꯕ ꯌꯥꯅꯈꯤꯕ ꯑꯗꯨꯒꯤ ꯁꯔꯨꯛ ꯑꯃꯅꯤ꯫ ꯂꯣꯏꯅꯅ ꯃꯤꯐꯝ ꯑꯗꯨꯗ Basic Exchange and Cooperation Agreement, BECA ꯈꯨꯌꯦꯛ ꯄꯤꯅꯗꯨꯅ ꯏꯟꯗꯤꯌꯥꯅ USꯇꯒꯤ MQ-9Bꯅꯆꯤꯡꯕ ꯑꯦꯗꯚꯥꯟꯁ ꯑꯣꯏꯔꯕ ꯗ꯭ꯔꯣꯟꯅꯆꯤꯡꯕ ꯈꯨꯠꯂꯥꯏꯁꯤꯡ ꯂꯩꯁꯤꯟꯒꯗꯧꯔꯤ꯫ ꯄꯥꯎ ꯑꯗꯨꯅ ꯃꯈꯥ ꯇꯥꯅ ꯍꯥꯏ, ꯍꯥꯏꯔꯤꯕ ꯅ꯭ꯌꯨ ꯗꯦꯜꯂꯤꯗ ꯄꯥꯡꯊꯣꯛꯀꯗꯧꯔꯤꯕ ꯃꯤꯐꯝ ꯑꯗꯨꯅ ꯂꯩꯕꯥꯛ ꯑꯅꯤꯒꯤ ꯗꯤꯐꯦꯟꯁ ꯏꯟꯇꯦꯂꯤꯖꯦꯟꯁ ꯑꯦꯖꯦꯟꯁꯤꯁꯤꯡꯒꯤ ꯃꯔꯛꯇ ꯑꯐꯕ ꯃꯔꯤ ꯊꯝꯕ ꯉꯝꯅꯕ ꯄꯦꯛ ꯁꯦꯝꯗꯨꯅ ꯈꯨꯌꯦꯛ ꯄꯤꯅꯕ ꯌꯥꯔꯦ꯫ ꯍꯧꯖꯤꯛ ꯐꯥꯎꯕꯒꯤ ꯑꯣꯏꯅ ꯁꯣꯝꯀꯥꯁꯥ ꯍꯥꯏꯕ ꯑꯦꯒ꯭ꯔꯤꯃꯦꯟꯠ ꯑꯃꯒꯤ ꯃꯈꯥꯗ ꯂꯩꯕꯥꯛ ꯑꯅꯤꯒꯤ ꯃꯔꯛꯇ ꯀꯝꯃꯨꯅꯤꯀꯦꯁꯟꯒꯤ ꯑꯣꯏꯕ ꯍꯤꯔꯝꯁꯤꯡꯗ ꯃꯇꯦꯡ ꯄꯤꯅꯗꯨꯅ ꯂꯥꯛꯈꯤꯕꯅꯤ꯫ Basic Exchange and Cooperation Agreement ꯑꯁꯤ ꯍꯧꯖꯤꯛ ꯍꯧꯖꯤꯛꯃꯛꯀꯤ ꯑꯣꯏꯅ ꯀꯦꯕꯤꯅꯦꯠꯅ ꯑꯌꯥꯕ ꯄꯤꯕ ꯂꯩꯇ꯭ꯔꯕꯁꯨ, ꯇꯨꯡꯂꯝꯆꯠꯇ ꯑꯌꯥꯕ ꯄꯤꯗꯨꯅ ꯅꯣꯡꯊꯛ ꯑꯃꯗꯤ ꯏꯁꯤꯡ ꯃꯅꯨꯡꯒꯤ ꯑꯟꯃꯦꯟ ꯗ꯭ꯔꯣꯟꯁꯤꯡ ꯂꯩꯕꯥꯛ ꯑꯁꯤꯅ USꯇꯒꯤ ꯂꯩꯕꯒꯤ ꯈꯨꯗꯣꯡꯆꯥꯕ ꯂꯩꯍꯟꯒꯅꯤ꯫ ꯑꯅꯧꯕ ꯑꯦꯗꯚꯥꯟꯁ ꯑꯣꯏꯔꯕ ꯗ꯭ꯔꯣꯟꯁꯤꯡ ꯑꯗꯨ ꯁꯤꯖꯤꯟꯅꯗꯨꯅ ꯂꯩꯕꯥꯛ ꯑꯁꯤꯒꯤ ꯉꯝꯈꯩꯗ ꯆꯥꯏꯅꯥꯅ ꯆꯪꯁꯤꯜꯂꯛꯄ ꯑꯃꯗꯤ ꯄꯥꯏꯈꯠꯂꯛꯄ ꯊꯕꯛ ꯊꯧꯔꯝꯁꯤꯡ ꯈꯪꯇꯣꯛꯇꯨꯅ ꯃꯇꯝ ꯆꯥꯅ ꯄꯥꯎꯈꯨꯝ ꯄꯤꯕ ꯉꯝꯂꯒꯅꯤ꯫ ꯑꯦꯇꯦꯛ ꯑꯗꯨꯗ ꯑꯄꯥꯆꯤ ꯑꯦꯇꯦꯛ ꯑꯃꯗꯤ ꯆꯤꯅꯣꯛ ꯍꯦꯚꯤ ꯍꯦꯂꯤꯀꯣꯞꯇꯔꯁꯤꯡꯁꯨ ꯂꯩꯁꯤꯟꯒꯅꯤ꯫ ꯂꯣꯏꯅꯅ ꯃꯤꯐꯝ ꯑꯗꯨꯗ ꯆꯥꯏꯅꯥꯒꯤ ꯄꯤꯄꯜꯁ ꯂꯤꯕꯔꯦꯁꯟ ꯑꯥꯔꯃꯤꯅ ꯂꯩꯕꯥꯛ ꯑꯁꯤꯒꯤ ꯂꯗꯥꯈꯀ ꯅꯛꯅꯕ ꯉꯝꯈꯩ ꯄꯔꯤꯡꯗ ꯆꯪꯁꯤꯜꯂꯛꯄ ꯑꯃꯗꯤ ꯁꯥꯎꯊ ꯆꯥꯏꯅꯥ ꯁꯤꯒꯤ ꯁꯔꯨꯛꯁꯤꯡꯗ ꯃꯤꯂꯤꯇꯔꯤꯒꯤ ꯑꯣꯏꯕ ꯊꯕꯛ ꯊꯧꯔꯝꯁꯤꯡ ꯄꯥꯏꯈꯠꯂꯛꯄ ꯑꯗꯨꯒꯤ ꯃꯇꯥꯡꯗ ꯀꯨꯞꯅ ꯈꯟꯅꯒꯅꯤ꯫ ꯄꯦꯁꯤꯐꯤꯛ ꯑꯣꯁꯤꯟꯗ ꯏꯟꯗꯤꯌꯥ, USA, Japan ꯑꯃꯗꯤ ꯑꯁꯇ꯭ꯔꯦꯂꯤꯌꯥꯅ ꯃꯍꯧꯁꯥꯒꯨꯝ ꯂꯂꯣꯟ ꯏꯇꯤꯛ ꯇꯧꯃꯤꯟꯅꯗꯨꯅ ꯉꯥꯛꯁꯦꯜꯒꯤ ꯇꯦꯡꯕꯥꯡ ꯃꯈꯥ ꯇꯥꯅ ꯄꯤꯅꯅꯕ ꯋꯥꯐꯝꯁꯤꯡ ꯈꯟꯅꯒꯅꯤ꯫ ꯄꯟꯕ ꯌꯥꯕꯗꯤ, ꯏꯁꯂꯥꯃꯤꯛ ꯔꯤꯄꯕ꯭ꯂꯤꯛ ꯂꯩꯕꯥꯛꯁꯤꯡꯗ ꯑꯃꯦꯔꯤꯀꯥꯒꯤ ꯂꯥꯟꯃꯤꯁꯤꯡ ꯍꯦꯛ ꯍꯣꯡꯗꯣꯛꯄ ꯍꯧꯕꯒ, ꯑꯐꯒꯥꯅꯤꯁꯇꯥꯟ ꯑꯃꯗꯤ ꯄꯥꯀꯤꯁꯇꯥꯟꯒꯤ ꯂꯥꯜꯍꯧꯂꯨꯞꯁꯤꯡꯅ ꯂꯩꯕꯥꯛ ꯑꯁꯤꯗ ꯇꯦꯔꯣꯔꯤꯁ ꯑꯦꯇꯦꯛꯁꯤꯡ ꯆꯠꯊꯔꯛꯄ ꯌꯥꯕꯒꯤ ꯑꯣꯏꯊꯣꯛꯄꯁꯨ ꯂꯩꯔꯤꯕꯅꯤ ꯍꯥꯏꯅ ꯑꯦꯖꯦꯟꯁꯤꯒꯤ ꯄꯥꯎ ꯑꯗꯨꯅ ꯃꯈꯥ ꯇꯥꯅ ꯍꯥꯏꯔꯤ꯫ ꯏꯟꯗꯤꯌꯟ ꯅꯦꯚꯤꯗ USꯅ F-18 ꯐꯥꯏꯇꯔꯁꯤꯡ ꯄꯤꯅꯕ ꯈꯨꯠ ꯂꯥꯟꯊꯣꯛꯂꯛꯈ꯭ꯔꯦ꯫ ꯏꯟꯗꯤꯌꯟ ꯅꯦꯚꯤꯒꯤ ꯑꯦꯌꯔꯀ꯭ꯔꯥꯐ ꯀꯦꯔꯤꯌꯔꯁꯤꯡꯒꯤꯗꯃꯛꯇ ꯂꯥꯟꯊꯦꯡꯅꯕꯒꯤ ꯐꯥꯏꯇꯔ ꯖꯦꯠꯁꯤꯡꯒꯤ ꯃꯊꯧ ꯇꯥꯔꯤꯕꯁꯤꯡꯒꯤꯗꯃꯛ ꯌꯨꯅꯥꯏꯇꯦꯗ ꯁ꯭ꯇꯦꯠꯅ ꯃꯈꯣꯏꯒꯤ F-18 naval fighter ꯖꯦꯠꯁꯤꯡ ꯄꯤꯅꯕ ꯈꯨꯠ ꯂꯥꯟꯊꯣꯛꯂꯛꯈ꯭ꯔꯦ꯫ ꯍꯧꯖꯤꯛ ꯂꯩꯔꯤꯕ ꯏꯟꯗꯤꯌꯥꯒꯤ ꯑꯦꯌꯔꯀ꯭ꯔꯥꯐ ꯀꯦꯔꯤꯌꯔ INS ꯕꯤꯀ꯭ꯔꯝꯗꯤꯇ꯭ꯌ ꯑꯃꯁꯨꯡ ꯁꯥꯒꯠꯄꯒꯤ ꯊꯥꯛꯇ ꯂꯩꯔꯤꯕ ꯏꯟꯗꯤꯖꯤꯅꯁ ꯑꯦꯌꯔꯀ꯭ꯔꯥꯐ ꯀꯦꯔꯤꯌꯔ ꯑꯗꯨ ꯌꯥꯎꯅ ꯃꯈꯣꯏꯒꯤ ꯑꯦꯌꯔꯀ꯭ꯔꯥꯐ ꯀꯦꯔꯤꯌꯔꯁꯤꯡꯗꯒꯤ ꯑꯣꯄꯔꯦꯁꯟꯁꯤꯡꯒꯤꯗꯃꯛ ꯅꯦꯚꯦꯜ ꯐꯥꯏꯇꯔ ꯑꯦꯌꯔꯀ꯭ꯔꯥꯐ 57 ꯂꯩꯅꯅꯕꯒꯤꯗꯃꯛ ꯏꯟꯗꯤꯌꯟ ꯅꯦꯚꯤꯅ ꯆꯍꯤ ꯈꯔꯒꯤ ꯃꯃꯥꯡꯗ ꯑꯄꯥꯝꯕ ꯐꯣꯡꯗꯣꯛꯈꯤ꯫ ꯂꯩꯕꯥꯛ ꯑꯁꯤꯒꯤ ꯐꯣꯔꯦꯟ ꯃꯤꯅꯤꯁꯇꯔꯁꯤꯡ ꯑꯃꯁꯨꯡ ꯗꯤꯐꯦꯟꯁ ꯃꯤꯅꯤꯁꯇꯔꯁꯤꯡꯒꯤ ꯃꯤꯐꯝꯗ ꯗꯤꯐꯦꯟꯁ ꯗꯦꯂꯤꯒꯦꯁꯟꯁꯤꯡꯒꯤ ꯃꯔꯛꯇ ꯄꯥꯡꯊꯣꯛꯄ ꯃꯤꯐꯝ ꯑꯃꯗ ꯒꯚꯔꯟꯃꯦꯟꯠ ꯄ꯭ꯔꯄꯣꯖꯦꯜ ꯑꯃꯒꯤ ꯃꯈꯥꯗ ꯏꯟꯗꯤꯌꯟ ꯅꯦꯚꯤꯒꯤꯗꯃꯛ US ꯒꯚꯔꯟꯃꯦꯟꯠꯅ ꯃꯈꯣꯏꯒꯤ ꯅꯦꯚꯦꯜ ꯐꯥꯏꯇꯔ ꯑꯦꯌꯔꯀ꯭ꯔꯥꯐ F-18 ꯄꯤꯅꯕ ꯈꯨꯠ ꯂꯥꯟꯊꯣꯛꯂꯛꯈꯤꯕꯅꯤ ꯍꯥꯏꯅ ꯒꯚꯔꯟꯃꯦꯟꯠ ꯂꯤꯈꯨꯟꯁꯤꯡꯅ ꯐꯣꯡꯗꯣꯛꯈꯤ꯫ US ꯒꯚꯔꯟꯃꯦꯟꯠꯅ ꯍꯧꯈꯤꯕ ꯃꯇꯝ ꯈꯔꯗ ꯏꯟꯗꯤꯌꯥꯒꯤ ꯑꯥꯔꯝ ꯐꯣꯔꯁꯁꯤꯡꯗ ꯑꯇꯩ ꯁꯤꯁꯇꯦꯝ ꯀꯌꯥꯃꯔꯨꯝꯒ ꯂꯣꯏꯅꯅ ꯏꯟꯗꯤꯌꯟ ꯅꯦꯚꯤꯗ ꯁꯤ ꯒꯥꯔꯖꯤꯌꯟ ꯀꯧꯕ ꯑꯟꯃꯦꯟ ꯑꯦꯌꯔꯀ꯭ꯔꯥꯐꯀ ꯂꯣꯏꯅꯅ ꯃꯈꯣꯏꯒꯤ F-18 ꯐꯥꯏꯇꯔꯁꯤꯡ ꯌꯣꯟꯒꯦ ꯍꯥꯏꯈꯤ꯫ ꯍꯧꯖꯤꯛ ꯏꯟꯗꯤꯌꯟ ꯅꯦꯚꯤꯒꯤ ꯐꯥꯏꯇꯔ ꯖꯦꯠ ꯗꯤꯀꯦꯠ ꯑꯁꯤꯒꯤ ꯂꯣꯏꯁꯤꯜꯂꯛꯄ ꯅꯠꯇ꯭ꯔꯒ ꯃꯊꯪꯒꯤ ꯍꯧꯔꯛꯄ ꯐꯥꯎꯕꯒꯤ ꯃꯅꯨꯡꯗ ꯊꯕꯛꯇꯒꯤ ꯂꯧꯊꯣꯛꯈꯤꯕ ꯌꯥꯕꯒ ꯂꯣꯏꯅꯅ ꯍꯧꯖꯤꯛꯀꯤ ꯑꯃꯁꯨꯡ ꯇꯨꯡꯒꯤ ꯃꯊꯧ ꯇꯥꯕꯁꯤꯡꯒꯤꯗꯃꯛ ꯏꯟꯗꯤꯌꯟ ꯅꯦꯚꯤꯅ F-18 ꯑꯃꯁꯨꯡ ꯔꯥꯐꯦꯜ ꯅꯦꯚꯦꯜ ꯐꯥꯏꯇꯔꯁꯤꯡ ꯀꯔꯝꯕꯅ ꯐꯒꯗꯒꯦ ꯈꯜꯂꯛꯈꯤꯕꯅꯤ꯫ ꯑꯃꯦꯔꯤꯀꯟ ꯒꯚꯔꯟꯃꯦꯟꯠꯅ ꯌꯣꯟꯒꯦ ꯍꯥꯏꯅ ꯈꯨꯠ ꯂꯥꯟꯊꯣꯛꯂꯛꯈꯤꯕ ꯑꯦꯌꯔꯀ꯭ꯔꯥꯐ ꯑꯗꯨ ꯄ꯭ꯂꯦꯟ ꯑꯗꯨꯒꯤ ꯍꯦꯟꯅ ꯊꯥꯛ ꯋꯥꯡꯈꯠꯍꯜꯂꯕ ꯃꯈꯜ ꯑꯃꯅꯤ꯫ ꯃꯗꯨ ꯏꯟꯗꯤꯌꯟ ꯑꯦꯌꯔ ꯐꯣꯔꯁꯀꯤ ꯃꯊꯧ ꯇꯥꯕ ꯃꯜꯇꯤꯔꯣꯜ ꯃꯦꯗꯤꯌꯝ ꯀꯣꯝꯕꯦꯠ ꯑꯦꯌꯔꯀ꯭ꯔꯥꯐ 126 ꯃꯊꯧ ꯇꯥꯕ ꯑꯗꯨꯗ ꯌꯣꯟꯅꯕ ꯍꯧꯗꯣꯛꯈꯤ꯫ ꯑꯗꯨꯕꯨ ꯃꯗꯨꯗ ꯀ꯭ꯋꯥꯂꯤꯇꯤꯒꯤ ꯑꯣꯏꯕ ꯃꯊꯧ ꯇꯥꯕꯁꯤꯡ ꯑꯗꯨ ꯁꯨꯞꯅꯒꯤ ꯔꯥꯐꯦꯜ ꯑꯃꯁꯨꯡ ꯌꯨꯔꯣꯄꯤꯌꯟ ꯌꯨꯔꯣ ꯐꯥꯏꯇꯔ ꯈꯛꯇꯗ ꯐꯪꯈꯤ ꯑꯃꯁꯨꯡ ꯑꯔꯣꯏꯕꯗ ꯏꯟꯗꯤꯌꯥꯅ ꯐ꯭ꯔꯦꯟꯆ ꯐꯥꯏꯇꯔ ꯑꯗꯨ ꯑꯣꯏꯅ ꯈꯟꯈꯤꯕꯅꯤ꯫ ꯏꯟꯗꯤꯌꯟ ꯒꯚꯔꯟꯃꯦꯟꯠꯅ ꯐ꯭ꯔꯦꯟꯆ ꯐꯥꯏꯇꯔ ꯑꯗꯨꯗ ꯊꯥꯖꯕ ꯎꯠꯈꯤ ꯑꯃꯁꯨꯡ ꯂꯨꯄꯥ ꯀ꯭ꯔꯣꯔ 60,000ꯒꯤ ꯗꯤꯜ ꯑꯃꯒꯤ ꯃꯈꯥꯗ ꯔꯥꯐꯦꯜ ꯐꯥꯏꯇꯔ ꯖꯦꯠ 36 ꯂꯩꯈꯤ꯫